ꯉꯥꯡꯕ ꯇꯜꯂꯦꯗ꯫ ꯅꯪ ꯉꯥꯡꯒꯦꯔꯥ? ꯑꯩ ꯌꯥꯝ ꯀꯩꯗꯧꯔꯤꯒꯦ? ꯅꯨꯡꯉꯥꯏꯔꯤꯕꯣ? ꯉꯁꯤ ꯑꯩꯈꯣꯏ ꯕꯗꯔꯄꯨꯔ ꯆꯠꯇꯣꯔꯤꯗꯣ꯫ ꯑꯩꯈꯣꯏ ꯌꯦꯡꯁꯤ, ꯃꯊꯪ ꯆꯥꯅ ꯑꯩꯈꯣꯏ ꯀꯩꯅꯣ ꯚꯤꯗꯤꯑꯣꯁꯦ ꯀꯥꯞꯁꯤ꯫ ꯃꯌꯥꯝ, ꯑꯩꯈꯣꯏ ꯍꯧꯖꯤꯛ ꯕꯗꯔꯄꯨꯔ ꯆꯠꯂꯤꯅꯦ꯫ ꯑꯩꯈꯣꯏ ꯅꯤꯉꯣꯜ ꯃꯌꯥꯝ ꯄꯨꯟꯗꯣꯏꯅꯦ꯫ ꯑꯗꯣ ꯚꯤꯗꯤꯑꯣꯁꯨ ꯁꯨꯝ ꯅꯨꯡꯉꯥꯏꯅꯦꯅ ꯈꯜꯂꯤ꯫ ꯐꯦꯃꯤꯂꯤ ꯕ꯭ꯂꯣꯒ ꯑꯣꯏꯗꯣꯏꯅꯦ ꯉꯁꯤꯒꯤꯁꯦ꯫ ꯑꯗꯣ ꯑꯃ ꯂꯩꯔꯦ꯫ ꯆꯠꯂꯦ꯫ ꯆꯠꯂꯣ꯫ ꯀꯩꯅꯣ ꯅꯪꯒꯤ ꯔꯤꯜꯒ ꯁꯦꯝꯃꯤꯔ ꯅꯪ ꯀꯩꯅꯣ? ꯁꯦꯝꯗꯦ, ꯁꯦꯝꯗꯦ, ꯕ꯭ꯂꯣꯒ ꯁꯦꯝꯒꯦ, ꯁꯦꯝꯒꯦ꯫ ꯅꯪ ꯚꯤꯗꯤꯑꯣ ꯁꯦꯝꯃꯤꯔ ꯅꯪ ꯑꯍꯥꯟꯕ ꯅꯦꯌꯥꯝꯒꯤ ꯋꯥꯔꯤ ꯃꯌꯥꯝꯗꯣ ꯂꯣꯏ ꯌꯥꯎꯈ꯭ꯔꯦ꯫ ꯌꯥꯎꯔꯣꯏ, ꯃꯇꯦꯛ ꯃꯇꯦꯛꯅꯤ꯫ ꯃꯌꯥꯝ ꯑꯩꯈꯣꯏ ꯆꯠꯂꯦ꯫ ꯑꯩꯈꯣꯏ ꯒꯥꯔꯤ ꯑꯅꯤ, ꯒꯥꯔꯤ ꯑꯍꯨꯝ, ꯒꯥꯔꯤ ꯑꯍꯨꯝ ꯆꯠꯂꯤꯅꯤ ꯃꯌꯥꯝ꯫ ꯁꯤꯗꯅ ꯑꯩꯈꯣꯏ ꯑꯍꯨꯝ ꯂꯩꯔꯦ꯫ ꯉꯁꯤꯗꯤ ꯐꯦꯃꯤꯂꯤ ꯕ꯭ꯂꯣꯒ ꯇꯥꯗꯣꯔꯦ, ꯐꯦꯃꯤꯂꯤ ꯃꯌꯥꯝ ꯄꯨꯟꯕꯒꯤ꯫ ꯃꯌꯥꯝ ꯁꯨꯝ ꯂꯣꯏꯕ ꯁꯨꯝ ꯌꯦꯡꯁꯤ꯫ ꯉꯥꯡꯕꯈꯩ ꯀꯨꯏꯔꯦ ꯑꯩ ꯕ꯭ꯂꯣꯒ ꯁꯦꯝꯗꯕ꯫ ꯇꯟꯕꯅ ꯂꯣꯏꯔꯦ꯫ ꯑꯗꯨꯑꯣꯏꯁꯨ ꯁꯨꯝ ꯉꯁꯤꯗꯤ, ꯉꯁꯤ ꯑꯩꯈꯣꯏ ꯃꯌꯥꯝ ꯄꯨꯟꯕꯩꯅꯦ꯫ ꯀꯩꯅꯣ, ꯕꯥꯏꯄꯥꯁ ꯆꯠꯂꯗꯤ ꯐꯕ꯫ ꯕꯥꯏꯄꯥꯁꯇ ꯍꯟ ꯇꯥꯕ꯫ বাইপাছ গ'লে তো ভালো, ৰাস্তা ফ্ৰী হৈ গ'ল। ꯍꯣꯏ, ꯆꯔꯥ ꯅꯣ ꯆꯥꯛ ꯆꯥꯔꯒꯦ꯫ ꯏꯃꯥ ꯐꯣꯟ ꯇꯧꯅꯦ ꯅꯃꯥꯗ꯫ ꯃꯣꯏ ꯁꯣꯝꯗ ꯑꯗꯨꯝ ꯆꯠꯈ꯭ꯔꯁꯦꯅ ꯍꯥꯏꯔꯝꯃꯅꯤ꯫ ꯕꯥꯏꯄꯥꯁꯁꯦ ꯐꯠꯇ꯭ꯔ, ꯕꯥꯏꯄꯥꯁꯁꯦ ꯊꯨꯅ ꯆꯥꯎꯕꯤꯗꯅ꯫ ꯑꯣ, ꯁꯤ ꯖꯥꯝ ꯂꯩꯅꯤ꯫ ꯑꯣ, ꯁꯤ ꯐꯣꯟ ꯇꯧꯔꯣ꯫ ꯅꯍꯥꯟ ꯅꯪ ꯕꯥꯆꯧꯅ ꯃꯣꯏ ꯃꯌꯨꯝ ꯅꯪꯈꯛ ꯀꯩꯗꯧꯔꯕ? ꯖꯦꯟꯗꯣ ꯀꯩꯅꯣ ꯇꯧꯗꯣꯔꯦ, ꯃꯁꯥꯁꯨꯅꯦ ꯃꯈꯣꯡ ꯆꯠ ꯉꯝꯗ꯭ꯔꯤꯕ꯫ ꯑꯗꯩꯗꯤ ꯄꯣꯂꯤꯑꯣ ꯅꯥꯔꯤ ꯑꯗꯨꯝ ꯄꯣꯂꯤꯑꯣ ꯅꯥ ꯑꯗꯨꯝ ꯆꯥꯁꯜꯂꯦ꯫ ꯄꯣꯂꯤꯑꯣꯗꯣ ꯆꯥꯁꯜꯂꯦ, ꯅꯣꯏ ꯄꯣꯂꯤꯑꯣ ꯀꯥꯞꯇꯕꯗ꯫ ꯑꯗꯨꯁꯨ ꯄꯨꯔꯅꯤꯃꯥꯅ ꯊꯣꯡꯕꯗ ꯋꯥꯠꯇꯅ ꯃꯍꯤ ꯈꯔ ꯆꯤꯡꯉꯣ ꯍꯥꯏꯔꯒ ꯕꯥꯆꯧꯅ ꯂꯣꯟꯊꯣꯛꯑꯒ ꯄꯤꯔꯛꯏ꯫ ꯄꯨꯔꯅꯤꯃꯥꯅ ꯊꯣꯡꯉꯤꯔꯣ? ꯑꯩ ꯊꯣꯡꯉꯤ ꯅꯠꯇꯦ, ꯕꯥꯆꯧ ꯊꯣꯡꯉꯤ꯫ ꯑꯩ ꯊꯣꯡ ꯍꯩꯇꯦ, ꯑꯩ ꯅꯣꯡꯐꯥꯎ ꯊꯣꯡꯗꯦ꯫ ꯑꯩ ꯉꯁꯤꯐꯥꯎ ꯊꯣꯡꯗꯦ ꯑꯁꯦꯡꯕ꯫ ꯑꯩ ꯆꯥꯕꯇꯅꯤ, ꯑꯩ ꯄꯥꯏꯕꯁꯨ ꯉꯝꯗꯦ ꯈꯪꯕ꯭ꯔꯥ? ꯃꯍꯤꯁꯦ ꯈꯔ ꯍꯩ ꯆꯥꯔꯣ ꯍꯥꯏꯖꯔꯤꯕ꯫ ꯏꯕꯨꯡꯉꯣ ꯅꯪ ꯃꯍꯤ ꯈꯤꯇ ꯍꯥꯎꯇꯦ꯫ ꯅꯣꯏ ꯃꯥꯗꯤ ꯐꯕ ꯂꯥꯎꯅꯦ ꯍꯥꯏꯕ꯫ ꯑꯩꯈꯣꯏ ꯑꯗꯨꯝ ꯆꯥ ꯂꯣꯏꯔꯒ ꯑꯩ ꯈꯔ ꯂꯩꯍꯧꯔꯤ꯫ ꯑꯗꯨꯒ ꯅꯪ ꯕꯥꯆꯧꯅ ꯈꯥꯡꯗ ꯄꯨꯂꯞ ꯐꯨꯠꯂꯒ ꯄꯨꯂꯞ ꯏꯁꯤꯡꯗꯨꯗ ꯈꯨꯍꯥꯎꯅꯤꯗꯅ꯫ ꯍꯥꯎꯏꯗꯣꯏꯅꯦ꯫ ꯑꯩ ꯌꯥꯝ ꯆꯥꯗꯦꯅꯦ, ꯑꯗꯨ ꯆꯥꯁꯜꯂꯒꯗꯤ ꯈꯪꯕ꯭ꯔꯥ? ꯑꯩ ꯄꯨꯛ ꯅꯨꯡꯉꯥꯏꯇꯦ꯫ ꯑꯗꯨꯏ ꯄꯣꯠꯇꯨꯁꯦ ꯑꯩꯉꯣꯟꯗ ꯗꯥꯏꯖꯦꯁ ꯑꯣꯏꯗꯧ ꯃꯥꯜꯂꯦ ꯈꯪꯕ꯭ꯔꯥ? ꯑꯁꯤ ꯕꯥꯏꯄꯥꯁ ꯁꯦ? National highway. ꯅꯪ ꯆꯠꯂꯦ ꯍꯥꯏꯌꯨꯗꯅ꯫ ꯑꯗꯣ ꯃꯥ ꯇꯧꯔꯤꯁꯦ ꯍꯥꯏꯔꯨꯗꯣꯏꯅꯦ ꯋꯥꯔꯤꯁꯦ꯫ ꯁꯥꯏꯠ ꯚ꯭ꯌꯨ ꯌꯦꯡꯉꯨ꯫ ꯃꯣꯏꯅ ꯍꯌꯦꯡꯗꯩ ꯗ꯭ꯔꯥꯏꯚꯔ ꯂꯥꯛꯇꯣꯔꯦ꯫ ꯏꯄꯥ ꯊꯧꯕꯗꯤ ꯍꯩꯗ꯫ ꯌꯥꯔꯦ, ꯃꯨꯅꯨ꯫ ꯑꯩꯈꯣꯏ ꯁꯣꯝꯗ ꯑꯣꯟꯁꯤꯜꯂꯣ꯫ ꯁꯣꯝꯗꯒꯤ ꯀꯥꯞꯄꯣ ꯌꯦꯡꯉꯦ꯫ ꯐꯣꯇꯣ ꯀꯥꯞꯄꯣ ꯌꯦꯡꯉꯦ꯫ ꯍꯥꯏ, ꯍꯥꯏ, ꯍꯥꯏ꯫ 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 ꯐꯔꯦ, ꯆꯪꯉꯣ ꯑꯗꯨꯗꯤ꯫ ꯃꯌꯥꯝ ꯌꯧꯔꯦ ꯑꯩꯈꯣꯏ ꯍꯧꯖꯤꯛ ꯅꯦꯆꯥꯎꯒꯤ꯫ ꯊꯝꯖꯔꯝꯃꯅꯤ꯫ ꯃꯥꯁꯦ ꯊꯝꯖꯔꯝꯃꯅꯤ ꯕꯕꯥ꯫ ꯉꯥꯏꯗꯨꯅ ꯈꯔ ꯀꯩꯅꯣꯗ ꯀꯃꯥꯏꯅ ꯂꯩꯗꯣꯏꯅꯣ? ꯕꯣꯔꯥ ꯈꯣꯡꯕꯥꯟ ꯊꯣꯡꯕꯗ ꯌꯧꯔꯦ ꯃꯌꯥꯝ꯫ বেকরি ঢুকাই দিয়ে। গাত মানবনি? বেকরি ঢুকাইলে নানি। বেকরি মানে? ꯃꯅꯤꯡ ꯍꯜꯂ ꯆꯪꯕ ꯌꯥꯏꯕ꯫ না, না, ꯃꯅꯥ লাগিতো না, লাগিতো না নি। ꯀꯩꯝ ꯇꯧꯔꯣꯏ꯫ ꯃꯤꯅꯦ ꯃꯤꯡꯁꯦꯜ ꯂꯩꯍꯨꯗ꯭ꯔꯣ? ꯅꯪ ꯌꯥꯝ ꯃꯅꯤꯡ ꯍꯜꯂꯒꯅꯦ ꯆꯪꯒꯦ꯫ ꯃꯅꯤꯡ ꯍꯟꯗꯁꯨ ꯌꯥꯅꯤ꯫ ꯕꯦꯛ ꯅꯥꯀꯣꯜ ꯂꯣꯏꯕꯨ꯫ বেকরি ঢুকাই দিলে। ꯃꯥ ꯈꯪꯃꯤ ꯑꯊꯧꯕ꯫ ꯂꯥꯒꯤ ꯃꯥꯅꯦ ꯖꯒꯥ ꯑꯁꯦ, ꯀꯩꯅꯣ ꯃꯥꯅꯦ, ꯄꯥꯔꯀꯤꯡ ꯇꯧꯕ꯫ ꯅꯪ AC ꯊꯥꯏꯗꯨꯗꯤ꯫ ꯑꯣꯏ, ꯁꯣꯅꯨ, ꯅꯪ ꯚꯤꯗꯤꯑꯣ ꯂꯧꯅ ꯂꯩꯌꯨ꯫ ꯂꯧꯔꯣ꯫ ꯂꯧꯔꯣ, ꯒꯥꯔꯤ ꯀꯨꯝꯊꯕ ꯂꯧꯗꯣꯏꯅꯤ ꯃꯤ꯫ ꯇꯧꯔꯤꯁꯦ ꯀꯨꯝꯊꯔꯣ ꯑꯗꯨꯗꯤ꯫ ꯚꯤꯗꯤꯑꯣꯒ ꯇꯧꯔꯝꯃꯤ꯫ ꯃꯣꯏ ꯊꯣꯛ꯫ ꯀꯔꯤꯒꯤ ꯄꯨꯔꯛꯇ꯭ꯔꯤꯕ? ꯕꯥꯕꯨꯒ ꯁꯨꯅꯥꯒ ꯄꯨꯜꯂ ꯅꯨꯄꯤ ꯄꯨꯔꯛꯑꯦ, ꯅꯤꯄꯥꯅ ꯄꯨꯔꯛꯇꯦ꯫ ꯅꯤꯄꯥꯅ ꯄꯨꯔꯛꯇꯦ꯫ ꯕꯥꯕꯨꯗꯣ ꯑꯩꯅ ꯇꯥꯛꯄ ꯂꯩꯍꯧꯔꯕꯅꯤ꯫ ꯑꯩꯉꯣꯟꯗ꯫ ꯑꯩ ꯁꯦꯝꯖꯔꯨ, ꯁꯦꯝꯖꯔꯨ ꯇꯧ꯫ ꯆꯥꯛꯈꯨꯝꯒꯁꯨ ꯃꯔꯥꯡ ꯀꯥꯏꯔꯦ ꯁꯤꯗꯤ꯫ ꯅꯠꯇ꯭ꯔꯥ? ꯃꯥ ꯏꯂꯤꯁꯥ ꯊꯣꯡ ꯂꯣꯏꯈ꯭ꯔ ꯃꯥꯜꯂꯦꯅꯦ꯫ ꯊꯣꯡꯒꯠꯂ ꯊꯝꯃꯤꯕ? ꯃꯅꯝ ꯅꯨꯡꯁꯤꯕꯅ ꯂꯣꯏꯔꯦ꯫ ꯋꯥꯎ, ꯄꯨꯔꯥ ꯉꯥ꯫ ꯁꯤꯡꯖꯨꯒ ꯃꯥꯔꯨꯒꯦ꯫ ꯑꯩ ꯅꯍꯥꯟꯒꯤ ꯍꯧꯖꯤꯛꯀꯤ ꯃꯇꯧꯗꯣ ꯑꯩ ꯅꯣꯛꯅꯤꯡꯕꯅ ꯂꯣꯏꯔꯦ꯫ ꯅꯆꯤꯟꯗꯣ ꯍꯥꯏꯗꯣꯏꯕ꯫ ꯏꯆꯦ ꯅꯨꯃꯤꯠꯇꯅꯤ ꯀꯤꯔꯤꯁꯦ꯫ ꯑꯣ, ꯁꯤꯔꯤꯗ ꯂꯣꯏ ꯊꯝꯃꯦꯅꯦ꯫ ꯂꯣꯏ ꯁꯤꯔꯤ꯫ ꯂꯥꯏꯠ ꯊꯥꯟꯗ꯭ꯔꯁꯨ ꯎꯆꯦꯛ ꯎꯆꯦꯛ ꯂꯣꯟꯗ ꯄꯣꯏꯟ ꯂꯩꯕꯅꯤ꯫ ꯌꯥꯅꯤ ꯊꯥꯟꯗ꯭ꯔꯁꯨ꯫ ꯑꯩ ꯋꯥꯈꯜ ꯌꯥꯝ ꯋꯥꯡꯈꯠꯂꯦ ꯅꯠꯇ꯭ꯔꯥ? ꯐꯤ ꯄꯨꯔꯦ꯫ ꯆꯥꯛꯈꯨꯝ ꯃꯔꯥꯡ ꯀꯥꯏꯔꯦ ꯁꯤꯅꯗꯤ꯫ ꯁꯦ, ꯁꯨꯅꯤꯒꯤꯗꯨꯅꯤꯁꯦ꯫ ꯑꯩꯒ ꯐꯖꯅ ꯀꯩꯅꯣ ꯇꯧꯔꯦ꯫ ꯍꯩꯔꯨꯛꯀꯁꯦ ꯐꯖꯅ ꯀꯠꯂꯦꯍꯦ꯫ ꯁꯤꯒꯅ ꯑꯩꯈꯣꯏ ꯁꯣꯅꯨꯒꯤ ꯔꯨꯝ ꯑꯣꯏ ꯃꯥꯜꯂꯦ꯫ ꯃꯌꯥꯝ ꯌꯧꯔꯦ ꯑꯩꯈꯣꯏ ꯅꯦꯆꯥ ꯍꯣꯏꯗ꯫ ꯄꯣꯠ ꯆꯩꯗꯤ ꯃꯌꯥꯝ ꯌꯥꯜꯂꯦ꯫ ꯑꯗꯨ ꯌꯨꯝ ꯇꯤ ꯁꯥꯔꯠꯅꯤ ꯍꯥꯞꯇꯣ ꯂꯤꯠꯂꯨ꯫ ꯁꯨꯝ ꯍꯥꯞꯆꯜꯂꯛꯏꯅꯤ ꯍꯣꯔꯦꯟ ꯍꯣꯡꯗꯣꯛꯑꯁꯨ ꯍꯥꯏꯅ꯫ ꯑꯩꯈꯣꯏ ꯅꯃꯣꯏꯒꯤ ꯒꯥꯔꯤ ꯌꯧꯔꯛꯇ꯭ꯔꯤ꯫ ꯑꯩꯈꯣꯏ ꯍꯥꯟꯅ ꯊꯨꯡꯉꯔꯦ꯫ ꯑꯩꯈꯣꯏ ꯍꯥꯟꯅ ꯌꯧꯔꯦ꯫ ꯌꯣꯡ ꯅꯥꯏꯔ꯫ ꯅꯦꯠꯀ ꯐꯥꯗꯦꯅ ꯍꯟꯗꯛꯃꯨꯛꯁꯦ꯫ ꯁꯤ ꯆꯪꯉꯔꯣꯏꯅ ꯒ꯭ꯔꯤꯜꯁꯦ ꯀꯩꯅꯣ ꯇꯧꯋꯤ꯫ ꯈꯔ ꯄꯤꯛꯏ꯫ ꯀꯨꯡꯅ ꯍꯥꯞꯄꯦꯕ꯫ ꯄꯤꯛꯑꯕ꯫ ꯃꯌꯥꯝ ꯐꯤ ꯍꯣꯡꯗꯣꯛꯈꯤꯒꯦ, ꯑꯗꯨꯒ ꯀꯩꯀꯩ ꯁꯨꯝ ꯇꯧꯕꯗꯣ ꯃꯌꯥꯝꯁꯨ ꯃꯈꯥ ꯇꯥꯅ ꯁꯨꯝ ꯀꯩꯅꯣ ꯇꯧꯁꯤ ꯃꯌꯥꯝ, ꯌꯦꯡꯁꯦꯕꯀꯣ꯫ ꯋꯥ, ꯕꯣꯗꯤ ꯗꯤꯈꯥꯔꯣ ꯌꯦꯡꯉꯦ꯫ ꯁꯤꯛꯁ ꯄꯦꯛꯇꯣ, ꯁꯤꯛꯁ ꯄꯦꯛ ꯄꯨꯊꯣꯔꯛꯑꯣ ꯌꯦꯡꯉꯦ꯫ ꯖꯤꯔꯣ ꯄꯦꯛꯅꯤ ꯅꯪꯗꯤ꯫ ꯀꯔꯤ? ꯗꯕꯜ ꯔꯨꯇꯤ꯫ ꯋꯥ, ꯊꯤꯆꯜꯂꯨ ꯈꯔꯒ꯫ ꯃꯌꯥꯝ ꯗ꯭ꯔꯦꯁꯀ ꯍꯣꯡꯗꯣꯛꯑꯦ ꯍꯧꯖꯤꯛ꯫ ꯆꯥꯛꯈꯨꯝꯗ ꯀꯩꯀꯩ ꯑꯩꯈꯣꯏꯅ ꯆꯥꯅꯕꯗꯤ ꯈꯔ ꯊꯣꯡꯒꯠꯂꯝꯃꯦꯕꯀꯣ꯫ ꯑꯗꯣ ꯀꯩꯀꯩ ꯇꯧꯕꯗꯣ ꯃꯌꯥꯝ ꯑꯗꯨꯝ ꯇꯧ, ꯀꯩꯅꯣ ꯌꯦꯡꯍꯜꯂꯛꯀꯦ꯫ ꯁꯤ ꯕꯣꯔꯥ ꯍꯧꯗꯣꯏ ꯃꯥꯜꯂꯦ꯫ ꯈꯥꯃꯦꯟꯁꯦ ꯁꯣꯏꯔꯝꯃꯦ꯫ ꯑꯗꯨꯒ ꯍꯤꯟꯖꯥꯡꯁꯦ ꯊꯣꯡꯒꯠꯂꯝꯃꯦ꯫ ꯊꯣꯡꯕꯕꯨꯗꯤ ꯂꯣꯏꯗ꯭ꯔꯤ ꯁꯤꯁꯦ꯫ ꯏꯂꯤꯁꯥ ꯊꯣꯡꯕ, ꯁꯤ ꯏꯂꯤꯁꯥ ꯅꯦꯆꯥꯅ ꯁꯤꯗ ꯀꯩꯅꯣ ꯇꯧꯔꯝꯃꯦ, ꯉꯧꯔꯝꯃꯦ꯫ ꯅꯪ ꯀꯩ ꯆꯥꯏꯅꯣꯅꯦ? ꯍꯥꯖꯃꯣꯂꯥ ꯆꯥꯏꯕ꯫ ꯍꯥꯖꯃꯣꯂꯥꯁꯦ ꯅꯨꯡꯉꯥꯏꯌꯦ꯫ ꯀꯩꯅꯣꯝꯅꯦ, ꯐꯤꯁꯦ ꯁꯪꯕꯗ ꯀꯣꯛꯀ ꯏꯅꯨꯡ ꯅꯨꯡꯉꯥꯏꯇꯦꯕ꯫ ꯑꯗꯨꯗꯒꯤ ꯑꯩ ꯊꯋꯥꯏ꯫ ꯁꯤꯡꯖꯨꯒꯤ ꯁꯤꯒ ꯂꯩꯔꯦ ꯃꯌꯥꯝ꯫ ꯁꯤꯅ ꯀꯩꯅꯣ? ꯍꯋꯥꯏ ꯊꯣꯡꯕ ꯏꯟꯖꯥꯡ ꯂꯣꯏꯔꯝꯃꯦ꯫ ꯃꯥꯅꯦ꯫ ꯃꯊꯣꯟꯅ ꯑꯗꯨꯝ ꯃꯅꯥ ꯁꯤꯔꯦ ꯀꯩꯒꯤꯅꯣ? ꯑꯩ ꯉꯧꯕꯤꯔꯒꯦ ꯅꯣꯏꯀꯣ꯫ ꯑꯁꯤ ꯉꯥ ꯉꯧꯈꯠꯂꯁꯤ꯫ ꯑꯁꯤ ꯈꯥꯡꯁꯤꯗꯤ ꯈꯪꯗꯧꯕ ꯂꯩꯇꯦ꯫ ꯃꯣꯏ ꯂꯥꯛꯑꯦ꯫ ꯂꯥꯛꯑꯕꯣ? ꯆꯪꯉꯦ꯫ ꯀꯩꯅꯣ, ꯑꯩꯈꯣꯏ ꯁꯨꯅꯥꯕꯤꯗꯤ ꯀꯗꯥꯏꯅꯣ? ꯅꯪꯁꯦ ꯅꯣꯡ ꯐꯥꯗꯣꯛ ꯂꯥꯛꯁꯦ꯫ ꯉꯥꯎꯈꯤꯅꯦꯕ ꯅꯣꯏꯗꯤ, 12 ꯇꯥꯔꯒ ꯉꯥꯎꯔꯛꯇꯣꯏꯅꯦꯕ꯫ ꯃꯨꯛꯕꯥꯡ ꯇꯧꯁꯤꯔꯣ? ꯃꯨꯛꯕꯥꯡ ꯇꯧꯁꯤꯔꯣ ꯉꯁꯤ? ꯍꯥ? ꯅꯪꯒꯤ ꯆꯥꯕ ꯌꯦꯡꯒꯦ, ꯃꯃꯥ꯫ ꯆꯥꯕ ꯌꯦꯡꯒꯦ? ꯅꯪꯒ ꯆꯥꯁꯤꯔꯕ? ꯃꯨꯛꯕꯥꯡ ꯇꯧꯁꯤꯔꯕ? ꯅꯦꯆꯧꯕꯤ ꯍꯣꯏꯁꯨ ꯂꯥꯛꯑꯦ, ꯃꯣꯏ ꯒꯥꯔꯤ ꯑꯃ꯫ ꯒꯥꯔꯤ ꯑꯃꯃꯨꯛ ꯋꯥꯠꯂꯤ꯫ ꯇꯣꯟ ꯍꯣꯏ ꯂꯥꯛꯀꯗꯕ ꯋꯥꯠꯂꯤ꯫ ꯀꯩꯅꯣ ꯄꯤꯇ꯭ꯔꯨꯁꯦ ꯑꯍꯥꯟꯕ ꯎꯗꯣꯏꯅꯦ ꯑꯩ꯫ ꯀꯩꯅꯣꯅꯦ? ꯀꯩꯅꯣꯅꯦ? ꯃꯈꯖꯥꯏꯅ ꯆꯣꯟꯊꯔꯦꯅꯦ꯫ ꯂꯥꯛꯀꯦꯔꯥ, ꯗꯣꯆꯥꯗ ꯂꯥꯛꯀꯦꯔꯥꯅꯦ? ꯍꯥ? ꯗꯣꯆꯥꯗ? ꯑꯣꯏ, ꯃꯥꯏ, ꯃꯥꯏ, ꯃꯥꯏ꯫ ꯑꯩꯉꯣꯟꯗ ꯏꯜ, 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 ꯑꯩꯉꯣꯟꯗ ꯏꯜꯂꯤ ꯌꯦꯡꯉꯨꯅꯦ, ꯃꯥ꯫ ꯑꯣ, ꯗꯣꯆꯥꯗ, ꯗꯣꯆꯥꯗ꯫ ꯃꯁꯥꯁꯦ ꯍꯛꯄꯅ ꯀꯩꯅꯣꯅꯦ? ꯃꯅꯨꯡ ꯆꯪꯉꯣ, ꯃꯅꯨꯡ ꯆꯪꯉꯣ, ꯃꯅꯨꯡ ꯆꯪꯉꯣ꯫ ꯃꯅꯨꯡ ꯆꯪꯉꯣ꯫ ꯀꯟꯖꯦꯁꯇꯦꯗ ꯑꯣꯏꯒꯗ꯭ꯔꯥ ꯍꯥꯏꯅ꯫ ꯅꯪ ꯕꯣꯕꯣꯛ ꯃꯥꯟꯕ꯭ꯔꯣ? ꯕꯣꯕꯣꯛ ꯃꯥꯟꯕ꯭ꯔꯅꯦ? ꯑꯩ ꯃꯕꯣꯛ ꯅꯪ ꯅꯃꯥꯅ ꯍꯥꯟꯅ ꯂꯧꯈꯤꯗꯣꯔꯦ, ꯃꯤꯁꯦ꯫ ꯆꯥꯅꯤꯌꯦ, ꯆꯥꯅꯤ, ꯆꯥꯅꯤ꯫ ꯆꯥꯔꯣꯏ, ꯆꯥꯔꯣꯏ, ꯆꯥꯎꯏꯌꯦ, ꯆꯥꯅꯤ, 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 ꯆꯥꯅꯤ꯫ ꯃꯌꯥꯝꯁꯦ ꯌꯦꯡꯉꯨ, ꯃꯌꯥꯝ ꯄꯨꯟꯕꯒꯤ ꯂꯥꯡꯕꯅ ꯂꯣꯏꯔꯦ꯫ ꯀꯞꯄꯕ? ꯕ꯭ꯔꯦꯟꯁꯨ ꯈꯤꯇꯪ, ꯃꯦꯃꯣꯔꯤꯁꯨ ꯈꯔ ꯋꯥꯠꯂꯦ꯫ ꯄꯨꯡꯈꯔꯦ ꯄꯤꯛꯇ꯭ꯔꯨꯁꯦ꯫ ꯃꯌꯥꯝ ꯂꯥꯡꯕꯗ ꯚꯤꯗꯤꯑꯣꯒ ꯌꯥꯝ ꯏꯂꯧ ꯂꯧꯗ꯭ꯔꯦꯗ꯫ ꯃꯥꯅꯤꯅꯦ, ꯃꯌꯥꯝ ꯂꯥꯡꯕ꯫ ꯃꯌꯥꯝ ꯂꯥꯡꯕꯁꯤꯗ ꯚꯤꯗꯤꯑꯣꯒ ꯐꯖꯅ ꯂꯧꯕ ꯉꯝꯗ꯭ꯔꯦ, ꯂꯥꯡꯕ ꯍꯣꯠꯅꯕꯗ꯫ ꯇꯨꯝꯈꯔꯦ ꯄꯤꯇ꯭ꯔꯨꯁꯦ꯫ ꯑꯩꯅ ꯀꯨꯏꯔꯦ ꯀꯩꯅꯣ ꯇꯧꯗꯕ ꯍꯥꯏꯅ꯫ ꯑꯉꯥꯡ ꯃꯆꯥꯒꯁꯦ꯫ ꯅꯪꯅ ꯑꯣꯏꯅ ꯊꯣꯡꯉꯕꯣ? ꯁꯤꯅ ꯀꯩꯅꯣ ꯁꯦ? ꯀꯩꯅꯣ, ꯃꯥꯅꯦ, ꯑꯥꯂꯨ ꯚꯖꯥ, ꯐ꯭ꯔꯦꯟꯆ ꯐ꯭ꯔꯥꯏ ꯑꯗꯨꯃꯥꯏꯅ ꯑꯗꯨꯝ ꯇꯧ꯫ ꯅꯪ ꯕꯦꯁꯣꯟ ꯈꯤꯇꯪ ꯇꯣꯠꯇ꯭ꯔꯣ? ꯕꯦꯁꯣꯟ ꯇꯣꯠꯇꯦ꯫ ꯕꯦꯁꯣꯟ ꯇꯣꯠꯂꯒ ꯍꯣꯔꯦꯟ ꯈꯔꯅꯦ ꯀꯩꯅꯣ ꯇꯧꯔꯛꯀꯗ꯭ꯔꯥ ꯍꯥꯏ꯫ ꯈꯣꯠꯊꯔꯛꯀꯗ꯭ꯔꯥ꯫ ꯑꯥꯂꯨ ꯚꯖꯥ꯫ ꯍꯤꯟꯖꯥꯡ ꯌꯦꯡꯒꯦꯅꯦ꯫ ꯁꯤꯅ ꯁꯤꯗ ꯉꯥ ꯉꯧꯕ ꯂꯣꯏꯔꯦ꯫ ꯁꯤꯗ ꯉꯥ ꯃꯔꯨꯝꯁꯨ ꯌꯥꯎꯔꯦ, ꯏꯂꯤꯁꯥ ꯃꯔꯨꯝ꯫ ꯍꯥꯎꯔꯅꯤꯕꯣ꯫ ꯏꯂꯤꯁꯥ ꯍꯤꯟꯖꯥꯡ ꯃꯍꯤ ꯌꯥꯝꯃꯦꯅ ꯁꯤꯗꯒꯤ ꯀꯣꯟꯄꯥꯛꯁꯤꯒ ꯑꯣꯏꯅ ꯁꯧꯍꯜꯂꯦ꯫ ꯁꯤꯗ ꯃꯍꯤ ꯍꯥꯞꯄꯤꯔꯣ? ꯑꯣ, ꯈꯨꯝꯖꯜꯂꯣ, ꯈꯨꯝꯖꯜꯂꯣ꯫ ꯃꯔꯥꯡ ꯀꯥꯏꯔꯦ ꯅꯠꯇ꯭ꯔꯅꯦ ꯉꯁꯥꯏ ꯆꯥꯛꯈꯨꯝꯁꯦ? ꯃꯔꯥꯡ ꯀꯥꯏꯔꯦꯕ ꯈꯔꯗꯤ꯫ ꯍꯥꯟꯅꯗꯩꯗꯤ ꯈꯔ ꯃꯔꯥꯡ ꯀꯥꯏꯔꯦ꯫ ꯑꯩꯈꯣꯏ ꯇꯣꯟ ꯏꯃꯨꯡ ꯌꯧꯔꯛꯑꯦ꯫ ꯂꯥꯛꯑꯣ, ꯂꯥꯛꯑꯣ꯫ ꯅꯍꯥꯟ ꯁꯤꯂꯣꯡꯗꯅꯦ, ꯁꯤꯂꯣꯡꯗ ꯀꯞꯍꯧꯔꯤꯗꯨꯅ ꯁꯤ ꯀꯞꯍꯧꯔꯤꯁꯦ꯫ ꯂꯥꯛꯑꯣ, ꯂꯥꯛꯑꯣ꯫ ꯀꯨꯝꯈꯔꯦ꯫ ꯑꯩꯌꯥ꯫ ꯅꯪ ꯉꯥꯏꯈꯣ, ꯅꯪ꯫ ꯑꯦ, ꯁꯤꯗꯨꯕꯨ, ꯑꯦ, ꯀꯨꯂꯔꯗꯣ? ꯀꯨꯂꯔꯗꯣ ꯌꯥꯗ꯭ꯔꯕꯣ? ꯀꯨꯂꯔ ꯌꯥꯗ꯭ꯔꯕꯣ? ꯃꯌꯥꯝ ꯂꯥꯡꯉꯤꯁꯦ ꯌꯦꯡꯉꯨ꯫ ꯁꯤꯗ ꯂꯩꯔꯦ꯫ ꯁꯤꯅ ꯐ꯭ꯔꯦꯟꯆ ꯐ꯭ꯔꯥꯏ, ꯑꯗꯨꯝ ꯑꯥꯂꯨꯁꯦ ꯁꯨꯝ ꯐ꯭ꯔꯥꯏ ꯇꯧꯔꯦ꯫ ꯁꯤꯗꯅ ꯍꯋꯥꯏ ꯊꯣꯡꯕ ꯂꯩꯔꯦ꯫ ꯉꯁꯤꯒꯤ ꯃꯊꯦꯜ ꯉꯥ ꯊꯣꯡꯕꯁꯦ ꯍꯜꯂꯛꯀꯦ꯫ ꯆꯥꯛ ꯀꯨꯀꯔ ꯑꯅꯤ ꯂꯩꯔꯦ꯫ ꯆꯥꯛ ꯆꯥꯗꯣꯔꯦ꯫ ꯁꯤꯗ ꯂꯩꯔꯦ ꯏꯂꯤꯁꯥ ꯊꯣꯡꯕ꯫ ꯃꯅꯝꯗꯤ ꯅꯨꯡꯁꯤꯔꯦ ꯐꯖꯅ꯫ ꯑꯁꯤꯅ ꯀꯔꯤꯅꯣ? ꯑꯣ, ꯁꯤꯁꯤꯅ ꯎꯇꯤ ꯊꯣꯡꯕ꯫ ꯃꯣꯇꯣꯔꯒꯤ ꯎꯇꯤ꯫ ꯀꯩꯅꯣ, ꯀꯨꯂꯔ ꯊꯥꯖꯤꯜꯂ ꯑꯗꯨꯒ ꯏꯪꯊꯔꯦ꯫ ꯃꯌꯥꯝ, ꯕꯣꯔꯥꯅ ꯁꯤꯗ ꯂꯩꯔꯦ, ꯈꯥꯃꯦꯟ ꯕꯣꯔꯥꯒ ꯑꯗꯨꯗꯒꯤ ꯀꯩꯅꯣꯒꯅꯤ, ꯆꯅꯝ ꯕꯣꯔꯥꯒ꯫ ꯈꯥꯃꯦꯟ ꯕꯣꯔꯥꯅ ꯃꯈꯥꯗ, ꯆꯅꯝ ꯕꯣꯔꯥꯒ ꯈꯥꯃꯦꯟꯒꯅꯤ ꯃꯌꯥꯝ꯫ ꯍꯥꯎꯔꯅꯤ꯫ ꯀꯌꯥ ꯉꯥꯡꯅꯩꯕ ꯃꯌꯥꯝ? ꯊꯥꯡꯖꯤꯡ ꯌꯣꯟ ꯂꯥꯛꯏꯕ꯫ ꯄꯤꯛꯏ ꯊꯥꯡꯖꯤꯡꯁꯦ ꯈꯔꯗꯤ꯫ আচ্ছা, দিলাম, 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 জানি না, ভালো লাগবে, দিলাম। ꯇꯥꯡꯃꯟꯈ꯭ꯔꯦꯅꯦ꯫ ꯄꯤꯛꯏꯅꯦ ꯄꯣꯠꯁꯤꯁꯨ꯫ ꯄꯤꯛꯄꯅ ꯊꯥꯡꯖꯤꯡꯁꯤꯁꯨ꯫ ꯁꯤ ꯀꯌꯥꯅꯣ? 600 ꯍꯥꯏꯕ꯫ ꯁꯤ ꯊꯥꯡꯖꯤꯡ꯫ 600 ꯍꯥꯏꯅꯤ ꯃꯌꯥꯝ, ꯁꯤ ꯈꯛꯁꯤꯒ꯫ ꯄꯤꯛꯁꯨ ꯄꯤꯛꯏ, ꯍꯧꯖꯤꯛ ꯃꯇꯝ ꯅꯠꯇꯕꯅꯤꯅ ꯇꯥꯡꯉꯤꯕ꯫ 500ꯗ ꯍꯥꯏꯕ ꯌꯥꯗ꯭ꯔꯤꯕ꯫ ꯀꯩ ꯌꯥꯎꯒꯦꯅꯦ? ꯌꯥꯎꯁꯤꯅ ꯊꯤꯅꯕ ꯀꯥꯟꯗ ꯇꯧꯁꯨꯅ ꯑꯩ ꯍꯥꯞꯆꯟꯕ ꯌꯥꯗꯕ ꯅꯪ ꯁꯤ ꯑꯃꯨꯛ ꯊꯣꯛ ꯅꯨꯡꯉꯥꯏꯔꯦ, ꯂꯣꯏ ꯃꯥꯅꯤꯅ꯫ ꯑꯁ꯫ ꯃꯥꯏꯁꯤꯒ ꯄꯨꯕꯅ ꯃꯉꯣꯟꯗ ꯁꯨꯕꯤꯙꯥ ꯑꯣꯏꯌꯦꯕ꯫ ꯁꯣꯏ, ꯁꯣꯏ, ꯑꯗꯨꯅ ꯑꯩꯅ ꯀꯥꯔꯇꯨꯟꯗ ꯊꯝꯃꯤꯅꯤ꯫ ꯁꯣꯏ, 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 ꯁꯣꯏ꯫ ꯁꯣꯏ, ꯁꯣꯏ, ꯁꯥ꯫ ꯌꯥꯔꯦ, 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 ꯀꯥꯔꯇꯨꯟꯗ ꯌꯥꯔꯦ꯫ ꯁꯥ, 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 ꯌꯥꯔꯦ, ꯀꯥꯔꯇꯨꯟꯗ ꯌꯥꯔꯦꯅꯦ꯫ ꯁꯥ, ꯁꯥ, ꯆꯥꯏꯗꯣ ꯁꯥ꯫ ꯍꯥꯎ? ꯑꯣ꯫ ꯁꯦ, ꯁꯦ, ꯁꯦ꯫ ꯌꯣꯡ, ꯌꯣꯡ꯫ ꯃꯇꯤ ꯀꯥꯔꯇꯨꯟꯗ ꯊꯣꯡ ꯍꯥꯡꯕ ꯌꯣꯡ ꯆꯪꯒꯅꯤ ꯁꯤꯅ꯫ চাচি, তুমি বেছ দাম লৈছে বা। ꯁꯤꯅ ꯒꯨꯍꯥꯇꯤꯗ ꯄꯨꯅꯕꯒꯤ ꯈꯥꯇꯣꯟꯅꯒꯤ ꯍꯥꯞꯇꯕ꯫ ꯌꯣꯡ, ꯌꯣꯡ ꯃꯌꯥꯝ꯫ ꯃꯅꯨꯡꯁꯤ ꯄꯥꯏ, ꯌꯣꯡ ꯃꯆꯥ ꯉꯥꯛꯇꯅꯤꯅꯦ ꯌꯣꯡꯁꯤꯡꯁꯦ꯫ ꯑꯆꯧꯕ ꯂꯩꯇ꯭ꯔꯣ? ꯒꯣꯔꯣꯏ ꯂꯩꯇ꯭ꯔꯣ? ꯂꯩꯖꯁꯅꯨꯅ ꯀꯩꯗꯧꯔꯦ? ꯅꯪ ꯀꯌꯥꯝ ꯀꯥꯞꯄꯨꯗꯣꯔꯦ? ꯑꯃꯨꯛ ꯂꯥꯛꯀꯅꯤ꯫ ꯐꯣꯇꯣꯒ꯭ꯔꯥꯐꯔꯁꯦ ꯌꯦꯡꯉꯨꯅꯦ꯫ ꯑꯣꯏ꯫ ꯃꯩ ꯆꯨꯔꯔꯣꯏ꯫ ꯅꯦꯆꯥꯅ ꯇꯧꯔꯤꯁꯦ ꯌꯦꯡꯉꯨ꯫ ꯕꯔꯊꯗꯦ ꯀꯦꯛꯇꯤ ꯂꯥꯛꯏꯕ ꯂꯣꯏꯅ ꯁꯦꯂꯦꯕ꯭ꯔꯤꯇꯤꯅꯦ꯫ ꯇꯧꯔꯤꯕ ꯃꯌꯥꯝꯗꯣ ꯌꯦꯡꯉꯨ꯫ Happy birthday, brother. Thank you. Happy birthday, dear Sonu. Happy birthday. ꯄꯤꯌꯣꯔ ꯚꯦꯖ, ꯄꯤꯌꯣꯔ ꯚꯦꯖꯅꯤ꯫ ꯑꯦꯒ ꯌꯥꯎꯏꯀꯣ? ꯍꯥ, ꯆꯥꯁꯜꯂꯨ꯫ ꯌꯥꯔꯦ, ꯌꯥꯔꯦ, ꯌꯥꯔꯦ꯫ ꯑꯦꯒ ꯌꯥꯎꯏ꯫ ꯂꯣꯏ ꯆꯤꯛꯇꯦ, ꯂꯣꯏ ꯆꯤꯛꯇꯦ꯫ ꯃꯃꯌꯥꯏ ꯐꯤꯁꯦ ꯐꯠꯇꯔꯦ꯫ ꯃꯤ ꯆꯥꯗꯦ ꯂꯥꯛꯑꯣ꯫ ꯆꯦꯇꯣꯟꯗ꯫ ꯁꯅꯥ, ꯖꯥꯁꯃꯤꯟꯗ ꯄꯤ꯫ ꯌꯥꯔꯦ꯫ ꯆꯣ, ꯆꯣ, ꯐꯥꯗꯣꯛ ꯏꯜꯂꯣ, ꯆꯣ꯫ ꯌꯥꯔꯦ, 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 ꯏꯜꯂꯣ, ꯆꯣ꯫ ꯑꯗꯩꯗꯤ ꯐꯤꯖꯣꯜ꯫ ꯃꯆꯦꯠ ꯃꯆꯦꯠ ꯈꯥꯏ, ꯃꯆꯦꯠ ꯃꯆꯦꯠ ꯈꯥꯏ꯫ ꯑꯉꯥꯡ ꯑꯅꯤꯅ ꯏꯜꯂꯦꯅꯦ ꯍꯥꯟꯅ꯫ ꯂꯥꯎ꯫ ꯆꯥꯔꯣ꯫ ꯅꯪ ꯆꯥꯔꯕ? ꯆꯥꯗ꯭ꯔꯤ꯫ ꯑꯥꯗꯣ꯫ ꯄꯨꯔꯥ ꯑꯥꯗꯣ, ꯄꯨꯔꯥ꯫ ꯁꯦ, ꯁꯤ ꯕꯤꯕꯤꯁꯦ꯫ ꯑꯥꯗꯣ꯫ ꯂꯥꯛꯑꯣ, ꯂꯥꯛꯑꯣ꯫ ꯑꯩ ꯏꯟꯕꯤꯒꯦꯅꯦ꯫ ꯉꯁꯤ ꯀꯩꯅꯣꯒꯤ ꯕꯥꯔꯗꯦ꯫ ꯃꯃꯩꯗ ꯑꯩꯒꯤ ꯃꯆꯦ ꯈꯤꯇꯪ ꯄꯤꯔꯛꯎꯗꯅ꯫ ꯌꯥꯔꯦ, ꯌꯥꯔꯦ꯫ ꯑꯉꯥꯡꯁꯦ ꯁꯤ ꯇꯥꯔꯦ꯫ ꯑꯩꯈꯣꯏꯅꯦ, ꯑꯩꯈꯣꯏꯁꯨ ꯑꯂꯦꯝꯕꯗꯣ ꯈꯔ ꯆꯥꯍꯧꯒꯦꯅꯦ꯫ ꯑꯩꯁꯨ ꯈꯔ ꯆꯥꯍꯧꯒꯦꯅꯦ꯫ ꯆꯥꯛ ꯆꯥꯅꯔꯦ꯫ ꯉꯥ ꯃꯔꯨꯝ ꯆꯥꯗꯦ꯫ ꯉꯥ ꯑꯣꯏꯅ꯫ ꯑꯗꯨ ꯑꯉꯥꯡꯁꯤꯒꯤ ꯉꯥ ꯍꯥꯞꯄꯤꯔꯣ, ꯀꯩꯅꯣ꯫ ꯑꯗꯨꯒ ꯃꯣꯏ ꯑꯇꯣꯏꯕ ꯀꯩꯅꯣ ꯑꯗꯨꯝ ꯆꯥꯍꯧꯅꯦ꯫ ꯊꯣꯛꯑꯦ, ꯊꯣꯛꯑꯦ꯫ ꯀꯩꯅꯣ? ꯅꯪꯒꯤ ꯃꯃꯥꯡ ꯈꯣꯡ ꯊꯝꯐꯝꯗꯣ ꯑꯁꯨꯝ ꯊꯝꯃꯨ꯫ ꯒ꯭ꯔꯨꯞ ꯐꯣꯇꯣ ꯌꯥꯒꯗ꯭ꯔꯣ? ꯃꯝꯁꯤꯜꯂꯦꯅꯦ꯫ ꯑꯩꯈꯣꯏ ꯊꯣꯛꯂꯛꯑꯦ ꯃꯌꯥꯝ꯫ ꯅꯪ ꯇꯥꯡ ꯀꯌꯥꯐꯥꯎ ꯂꯩꯒꯦ? ꯑꯩꯈꯣꯏꯒꯤ ꯄꯥꯔꯇꯤ, ꯑꯩꯈꯣꯏ ꯍꯤꯔꯣꯏꯟꯅꯤ ꯊꯣꯔꯛꯏꯁꯤꯅ꯫ ꯁꯤꯗꯅ ꯍꯦꯔꯣ ꯑꯅꯤ ꯂꯩꯔꯦ꯫ ꯍꯥꯏ, ꯃꯕꯦꯝ꯫ ꯍꯦꯂꯣ꯫ ꯃꯌꯥꯝ, ꯕꯥꯏ ꯕꯥꯏ꯫ ꯕꯥꯏ ꯕꯥꯏ꯫ ꯃꯨꯅꯨ ꯂꯥꯎ꯫ ꯑꯅꯤꯁꯦ ꯇꯧꯔꯤꯁꯦ ꯑꯉꯥꯎꯕꯤꯅꯤ꯫ ꯀꯩꯅꯣ, ꯃꯁꯤ ꯀꯅꯥ ꯄꯝꯕꯤꯒꯦ? ꯃꯤ ꯈꯨꯌꯥꯝꯗꯣ ꯌꯦꯡꯉꯨꯅꯦ꯫ ꯃꯥ ꯃꯌꯥꯝ ꯍꯣꯡꯉꯩ ꯂꯥꯛꯑꯝꯃꯒ ꯍꯪꯉꯤ꯫ ꯏꯆꯤꯛ ꯆꯤꯛꯑꯦ, ꯉꯥꯛꯇꯪꯗꯤ ꯐꯖꯅ ꯂꯥꯡꯉꯤꯍꯦ ꯀꯩꯅꯣꯅꯦ꯫ ꯑꯩꯈꯣꯏ ꯃꯃꯤꯡ ꯃꯣꯕꯥꯏꯜꯗꯗꯤ ꯉꯥꯜꯂꯤꯅꯦ꯫ ꯑꯩꯈꯣꯏꯗꯤ ꯃꯉꯥꯜ ꯂꯥꯛꯑꯦ꯫ ꯈꯨꯟ ꯑꯃꯒꯤ ꯃꯤ ꯉꯥꯛꯇꯅꯤ ꯊꯣꯔꯛꯏꯁꯦ꯫ ꯃꯌꯥꯝ ꯏꯚꯤꯅꯤꯡ ꯋꯥꯛ꯫ ꯏꯚꯤꯅꯤꯡ ꯋꯥꯛ ꯆꯠꯂꯤ꯫